Thaina mamaŋaigi matam amada ising manungdasu kangphaldasu hingba ngamba khwangdagina kok phawbana mi oiba aduga khwangdagina khong phawbana nga oiba kanglup ama leirami. Makhoisi makhoigi oiba tonganba sangsar ama haibadi samudragi ising manungda mayum makai saduna makhoigi kanglup adugi ningthau maharani leiduna kangphaldagi lapna leiduna isingda matam kuinadagi leiraklaba kanglupni. Makhoigi ningthau amadi maharani adugi machanupi masak yamna changkhonbi amatang yaujarami. Mamingna irei kaurami. RajKumari irei mama mapa anigi yamna luna chana taujabi machanupini. Amaramda irei RajKumari ama oijarabasu mangonda ingba tappa masigi magun amata yauramde. Madugi mahut angang oiringai piklingaidagi mangaw thina horaklami. Masada RajKumari amani haibagi pongba mukpa amata leijaramde. Icham chamba thingaw lengaw amagum ising manunggi jiva singada anamba sanajaduna leirami. Maramdi piklingaidagi irei mamanabi singa sanaba matamda thoka thaka karanda taduna adumak leirakpana mahaka sanaminanaba mamanabi sing sanasi amata yaramde. Maram asina mahakidi ising manunggi jiva sing asina mahaki marup oiduna lai. Aduga ireisi mayamdagi ka hena thoidokna yamna singba nupi macha amadi oirami. Ireisi mangaw thiba oibana amadi asigi sumathakta laisa pungkak pharakpa matam yamna langningba ngawningba matam oibana amuka hele mangaw thiba. Mama mapa amadi mina tawganu sokanu paiganu haibasing asina heli mahakna lam henduna tawba sokpa paiba. Maram asina mama mapana machanupi asigidamakta yamna wajarami. Matam mana asum hawkhibana nongmadi ireidu asum magi marup jiba machasing aduga tanabi phanabi sanarambadagi asum sanabada wakhaldu lupkhiduna makhoina leiriba mafam haibadi makhoigi kanglupna khundaduna leiriba mafam adudagi lapna asum chathorakpana khara lapna lapthoraklami. Mahaka sanariba jiba machasing adusu ireigumna sanabada wakhal adu makhoisu lupkhiduna gyan taramde. Makhoina leiriba mafam adudagi phanayamna lapthoraklame haiba. Asumna asum jiba machasing aduna RajKumari ireibu tanaduna lakpana haujiktada jiba machasing adu wakhal laklame. Amadi makhoina haujik leiriba mafam adu makhoigi mayumlom aduga phanayamna lapthoraklame haibasi khanglaklame. Jiba macha amana RajKumari ireida onsilaga tananaba lauduna hairaklame. RajKumari amukta ngaikhuwo chenbadu amukta lepkhuwo. Adubu hairiba lauriba adu tadaba makhai ireidi noktuna asum chenbada khanghaudana achauba lang thaktuna leiramliba aduda soibadagi irei adu lang aduda thukhri. Madu ubada jiba machasing adu RajKumari adubu pakhatna kauraklami amuktada. RajKumari iraisu khanghaudana tawrakpa thaudok aduda pakhatpana masa adu koilei leiduna makhut macha ani aduna lang achauba adudagi nanthoknaba kanna hotnajarami. Adubu upai karimata leiramde. Langdu hek thukhiba ikuidana adumak RajKumari iraibu lang aduda yauduna adumak mathaklomda chingkhatkirami. Jiba macha singadu RajKumari adubu kauduna leihauba natana karisu tauba ngamhaudri. Aduga amu jiba macha singadu pakhatna hainarami. Kamai tawni RajKumari asi mathaklomda pukhatkre. Ekhoina chatuna RajKumari asibu kallubasu ngamlaroi. Aduga amaromda konunglomda halagana iningthau amadi maharanidana kari haina haigani. Amana amuk hairaklame. Aikhoina RajKumari asibu kalhaubasu ngamhaudrabanina iningthau maharanida pau asi yam thuna tamluduna RajKumari gi punsibu kannaba hotnabana hena fagani. Amana amuk nakandagi kirap tawna hairaklame. Iningthau maharanida pau asi tambada aikhoina soibanina
ꯑꯩꯈꯣꯏꯕꯨ ꯆꯩꯔꯥꯛ ꯄꯤꯒꯦ ꯍꯥꯏꯔꯛꯂꯕꯗꯤ ꯀꯝꯗꯧꯅꯤ? ꯑꯩꯈꯣꯏꯅ ꯁꯥꯟꯅꯕꯗ ꯂꯨꯠꯂꯤꯉꯩ ꯑꯩꯈꯣꯏꯒꯤ ꯃꯐꯝ ꯑꯗꯨꯗꯒꯤ ꯐꯅ ꯌꯥꯝꯅ ꯂꯥꯞꯊꯣꯛꯂꯦ ꯈꯪꯗꯗꯅ ꯂꯥꯛꯂꯨꯕꯅ ꯑꯩꯈꯣꯏꯅ ꯁꯣꯏꯔꯦ꯫ ꯑꯗꯨꯕꯨ ꯆꯩꯔꯥꯛ ꯐꯪꯂꯕꯁꯨ ꯐꯪꯅ ꯑꯩꯈꯣꯏ ꯄꯥꯎ ꯑꯁꯤ ꯏꯅꯤꯡꯊꯧ ꯃꯍꯥꯔꯥꯅꯤꯗꯗꯤ ꯇꯝꯂꯨꯗꯕ ꯌꯥꯗꯦ꯫ ꯑꯗꯨꯗꯤ ꯀꯣꯅꯨꯡꯂꯣꯝꯗ ꯆꯠꯇꯨꯅ ꯄꯥꯎ ꯑꯁꯤ ꯇꯝꯂꯨꯔꯁꯦ꯫ ꯑꯁꯨꯝꯅ ꯖꯤꯕ ꯃꯆꯥꯁꯤꯡ ꯑꯗꯨ ꯅꯤꯡꯊꯧ ꯑꯃꯗꯤ ꯃꯍꯥꯔꯥꯅꯤꯗ ꯄꯥꯎ ꯑꯁꯤ ꯇꯝꯂꯨꯔꯁꯤ ꯍꯥꯏꯗꯨꯅ ꯃꯌꯨꯝꯂꯣꯝ ꯀꯣꯅꯨꯡꯂꯣꯝꯗ ꯊꯨꯅ ꯆꯠꯈ꯭ꯔꯦ꯫ ꯁꯣꯝꯗꯅ ꯔꯥꯖꯀꯨꯃꯥꯔꯤ ꯏꯔꯩꯅ ꯊꯨꯔꯤꯕ ꯂꯥꯡ ꯑꯗꯨ ꯇꯥꯏꯕꯪ ꯃꯤꯒꯤ ꯂꯩꯕꯥꯛ ꯑꯃꯒꯤ ꯔꯥꯖꯀꯨꯃꯥꯔ ꯑꯃꯒꯤ ꯂꯥꯡ ꯑꯣꯏꯔꯝꯃꯤ꯫ ꯖꯍꯥꯖꯇ ꯔꯥꯖꯀꯨꯃꯥꯔ ꯑꯗꯨ ꯃꯍꯥꯛꯀꯤ ꯃꯅꯥꯏ ꯃꯁꯟ ꯈꯔꯒ ꯂꯣꯏꯅꯗꯨꯅ ꯀꯣꯏꯕ ꯑꯣꯏꯅ ꯉꯥ ꯐꯥꯕ ꯂꯥꯛꯄꯗ ꯃꯈꯣꯏꯒꯤ ꯂꯥꯡꯗ ꯁꯣꯏꯕꯗꯒꯤ ꯔꯥꯖꯀꯨꯃꯥꯔꯤ ꯏꯔꯩ ꯊꯨꯔꯛꯄꯅꯤ꯫ ꯃꯅꯥꯏ ꯑꯃꯅ ꯑꯆꯧꯕ ꯉꯥ ꯑꯃ ꯂꯥꯡꯗ ꯊꯨꯔꯦ ꯍꯥꯏꯗꯨꯅ ꯂꯥꯡ ꯑꯗꯨ ꯆꯤꯡꯈꯠꯄ ꯑꯗꯨ ꯔꯥꯖꯀꯨꯃꯥꯔ ꯑꯗꯨꯁꯨ ꯆꯪꯁꯤꯟꯗꯨꯅ ꯌꯦꯡꯉꯤ꯫ ꯑꯗꯨꯕꯨ ꯂꯥꯡ ꯑꯗꯨꯗ ꯃꯁꯛ ꯃꯇꯧ ꯅꯤꯡꯊꯤꯔꯕꯤ ꯅꯨꯄꯤ ꯑꯃ ꯑꯣꯏꯅ ꯂꯥꯡ ꯑꯗꯨꯗ ꯌꯥꯎꯔꯛꯄ ꯑꯗꯨ ꯎꯕꯗ ꯔꯥꯖꯀꯨꯃꯥꯔ ꯑꯗꯨ ꯉꯛꯄꯅ ꯂꯣꯏꯔꯦ꯫ ꯑꯃꯗꯤ ꯅꯨꯄꯤ ꯑꯗꯨꯒꯤ ꯃꯁꯛ ꯃꯇꯧ ꯆꯪꯈꯣꯟꯕ ꯐꯖꯕ ꯑꯗꯨꯗ ꯔꯥꯖꯀꯨꯃꯥꯔ ꯑꯗꯨꯅ ꯔꯥꯖꯀꯨꯃꯥꯔꯤ ꯏꯔꯩꯕꯨ ꯑꯍꯥꯟꯕ ꯎꯖꯕꯃꯛꯇꯗ ꯊꯃꯣꯏꯗ ꯅꯨꯡꯁꯤꯕ ꯐꯥꯎꯈ꯭ꯔꯦ꯫ ꯂꯩꯔꯤꯕ ꯑꯇꯣꯞꯄ ꯃꯅꯥꯏ ꯃꯁꯟꯁꯤꯡ ꯑꯗꯨꯁꯨ ꯉꯛꯅꯔꯦ ꯂꯣꯏꯅ꯫ ꯂꯥꯡ ꯑꯗꯨꯗ ꯌꯥꯎꯔꯛꯂꯤꯕ ꯅꯨꯄꯤ ꯑꯗꯨ ꯃꯁꯥꯗ ꯃꯐꯤ ꯑꯃꯠꯇ ꯊꯣꯡꯗꯅ ꯌꯥꯎꯔꯛꯄ ꯑꯣꯏꯕꯅ ꯔꯥꯖꯀꯨꯃꯥꯔ ꯑꯗꯨꯅ ꯃꯍꯥꯛꯀꯤ ꯃꯅꯥꯏꯁꯤꯡꯗ ꯅꯨꯄꯤ ꯑꯗꯨꯕꯨ ꯌꯦꯡꯗꯅꯕ ꯍꯥꯏꯗꯨꯅ ꯌꯥꯊꯪ ꯄꯤꯕꯗꯒꯤ ꯃꯅꯥꯏꯁꯤꯡ ꯑꯗꯨ ꯃꯃꯤꯠ ꯂꯣꯏꯅ ꯎꯏꯁꯤꯟꯅꯔꯝꯃꯤ꯫ ꯑꯃꯗꯤ ꯂꯥꯡ ꯆꯤꯡꯈꯠꯂꯤꯕ ꯃꯅꯥꯏ ꯑꯗꯨꯒꯤ ꯃꯅꯥꯛꯇ ꯆꯪꯁꯤꯟꯗꯨꯅ ꯃꯥꯅ ꯑꯣꯏꯅ ꯂꯥꯡ ꯑꯗꯨꯕꯨ ꯆꯤꯡꯈꯠꯇꯨꯅ ꯔꯥꯖꯀꯨꯃꯥꯔꯤ ꯏꯔꯩꯕꯨ ꯃꯥꯅ ꯂꯤꯠꯂꯤꯕ ꯐꯤꯖꯣꯜ ꯑꯗꯨꯒꯤ ꯃꯊꯛ ꯊꯪꯕ ꯐꯤ ꯑꯗꯨ ꯂꯧꯊꯣꯛꯇꯨꯅ ꯏꯔꯩꯗ ꯀꯨꯞꯁꯤꯟꯕꯤꯔꯝꯃꯤ꯫ ꯑꯃꯗꯤ ꯔꯥꯖꯀꯨꯃꯥꯔ ꯑꯗꯨꯅ ꯍꯪꯂꯛꯂꯝꯃꯤ ꯏꯔꯩꯗ, "ꯅꯨꯄꯤ ꯃꯆꯥ, ꯅꯍꯥꯛꯄꯨ ꯀꯅꯥꯅꯣ? ꯀꯔꯤ ꯅꯃꯤꯡ ꯀꯧꯕꯒꯦ? ꯃꯇꯧ ꯀꯔꯝꯅ ꯑꯩꯈꯣꯏꯒꯤ ꯂꯥꯡ ꯑꯁꯤꯗ ꯌꯥꯎꯔꯛꯂꯤꯕꯅꯣ?" ꯔꯥꯖꯀꯨꯃꯥꯔ ꯑꯗꯨꯅ ꯍꯪꯂꯤꯕ ꯑꯗꯨ ꯇꯥꯗꯕ ꯃꯈꯩ ꯏꯔꯩꯗꯤ ꯃꯁꯥꯅ ꯃꯁꯥꯒꯤ ꯐꯤꯕꯝ ꯑꯗꯨ ꯑꯉꯛꯄ ꯑꯃꯒ ꯂꯣꯏꯅꯅ ꯑꯗꯨꯃꯛ ꯌꯦꯡꯗꯨꯅ ꯂꯩꯔꯝꯃꯤ꯫ ꯃꯔꯝꯗꯤ ꯔꯥꯖꯀꯨꯃꯥꯔꯤ ꯏꯔꯩꯅ ꯏꯁꯤꯡꯗꯒꯤ ꯀꯪꯐꯥꯜꯗ ꯍꯦꯛ ꯀꯥꯔꯛꯄ ꯃꯇꯝꯗ ꯏꯔꯩ ꯑꯗꯨ ꯃꯈ꯭ꯋꯥꯡꯗꯒꯤ ꯃꯈꯣꯡ ꯐꯥꯎꯕ ꯉꯥꯒꯤ ꯁꯔꯨꯛ ꯑꯣꯏꯔꯝꯕ ꯑꯗꯨ ꯃꯤꯒꯤ ꯃꯑꯣꯡ ꯑꯣꯏꯅ ꯑꯣꯟꯈꯤꯗꯨꯅ ꯇꯥꯏꯕꯪ ꯃꯤ ꯑꯃꯒꯨꯝ ꯃꯈꯣꯡ ꯑꯅꯤ ꯄꯥꯟꯈꯤꯔꯝꯃꯤ꯫ ꯏꯔꯩ ꯊꯥꯏꯅ ꯃꯍꯥꯛꯅ ꯄꯤꯛꯂꯤꯀꯥꯟꯗ ꯃꯃꯥꯅ ꯍꯦꯛ ꯍꯦꯛ ꯃꯍꯥꯛꯅ ꯇꯨꯝꯂꯝꯗꯥꯏ ꯈꯨꯗꯤꯡꯒꯤ ꯇꯥꯏꯕꯪ ꯃꯤꯒꯤ ꯑꯃꯗꯤ ꯃꯈꯣꯏꯒꯤ ꯉꯥ ꯇꯪꯈꯥꯏ ꯃꯤ ꯇꯪꯈꯥꯏꯒꯤ ꯈꯦꯠꯅꯕ ꯑꯃꯗꯤ ꯃꯈꯣꯏꯒꯤ ꯃꯔꯝ ꯀꯌꯥ ꯑꯃ ꯊꯥꯏꯅ ꯃꯈꯣꯏꯒꯤ ꯃꯄꯥ ꯃꯄꯨ ꯍꯥꯛꯇꯛꯀꯤ ꯋꯥꯔꯤ ꯀꯌꯥ ಲಿಬಿꯕ ꯀꯌꯥ ꯑꯃꯗꯤ ꯃꯈꯣꯏꯒꯤ ꯔꯥꯖꯀꯨꯃꯥꯔꯤ ꯑꯃ ꯀꯪꯐꯥꯜꯗ ꯀꯥꯕ ꯃꯇꯝꯗ ꯇꯥꯏꯕꯪ ꯃꯤ ꯑꯣꯜꯂꯤ ꯑꯃꯗꯤ ꯇꯥꯏꯕꯪ ꯃꯤꯒꯤ ꯔꯥꯖꯀꯨꯃꯥꯔ ꯑꯃꯒ ꯅꯨꯡꯁꯤꯅꯕꯒꯤ ꯋꯥꯔꯤ ꯑꯣꯏꯅꯁꯨ ꯀꯌꯥ ꯑꯃ ಲಿಬಿꯔꯝꯕ ꯑꯗꯨ ꯅꯤꯡꯁꯤꯡꯂꯛꯏ꯫ ꯑꯁꯦꯡꯕ ꯑꯣꯏꯅ ꯑꯣꯏꯊꯣꯛꯄ ꯂꯩ ꯍꯥꯏꯕ ꯑꯁꯤꯗꯤ ꯊꯥꯏꯅ ꯈꯪꯕ ꯅꯠꯇꯦ, ꯋꯥꯔꯤ ꯑꯣꯏꯅꯈꯛ ꯃꯍꯥꯛꯀꯤ ꯃꯃꯥꯅ ಲಿಬಿꯕ ꯑꯗꯨꯈꯛ ꯈꯪꯖꯕꯅꯤ꯫ ꯑꯗꯨꯕꯨ ꯏꯈꯪ ꯈꯪꯍꯧꯗꯅ ꯍꯧꯖꯤꯛꯇꯤ ꯃꯍꯥꯛꯀꯤ ꯃꯃꯤꯠꯃꯛꯅ ꯃꯁꯥꯒꯤ ꯐꯤꯕꯝ ꯑꯗꯨ ꯎꯖꯕ ꯃꯇꯝꯗ ꯉꯛꯄ ꯍꯔꯥꯎꯕ ꯄꯨꯝꯕ ꯂꯣꯏꯅ ꯃꯁꯥꯗ ꯐꯥꯎꯔꯤ꯫ ꯔꯥꯖꯀꯨꯃꯥꯔ ꯑꯗꯨꯅ ꯔꯥꯖꯀꯨꯃꯥꯔꯤ ꯏꯔꯩꯅ ꯀꯔꯤꯃꯠꯇ ꯈꯨꯝꯗꯅ ꯇꯨꯃꯤꯟꯅ ꯂꯩꯕ ꯑꯗꯨꯗ ꯔꯥꯖꯀꯨꯃꯥꯔ ꯑꯗꯨꯅ ꯏꯔꯩꯕꯨ ꯐꯩꯅ ꯄꯝꯈꯠꯇꯨꯅ ꯖꯍꯥꯖ ꯑꯗꯨꯒꯤ ꯃꯅꯨꯡꯂꯣꯝꯗ ꯄꯨꯁꯤꯜꯂꯛꯇꯨꯅ ꯀꯥ ꯑꯃꯗ ꯏꯔꯩꯕꯨ ꯄꯣꯊꯥꯍꯜꯂꯝꯃꯤ꯫ ꯑꯃꯗꯤ ꯋꯥ ꯉꯥꯡꯕ ꯍꯧꯔꯛꯂꯝꯃꯤ꯫ "ꯅꯍꯥꯛꯄꯨ ꯀꯔꯤ ꯅꯃꯤꯡ ꯀꯧꯕꯒꯦ? ꯀꯔꯥꯏꯗꯒꯤꯅꯣ? ꯃꯇꯧ ꯀꯔꯝꯅ ꯑꯩꯈꯣꯏꯒꯤ ꯂꯥꯡ ꯑꯁꯤꯗ ꯌꯥꯎꯔꯛꯂꯤꯕꯅꯣ?" ꯍꯪꯂꯛꯂꯤꯕ ꯋꯥꯍꯪ ꯑꯗꯨ ꯀꯔꯤꯃꯠꯇ ꯈꯨꯝꯕ ꯇꯧꯗꯅ ꯏꯔꯩ ꯔꯥꯖꯀꯨꯃꯥꯔ ꯑꯗꯨꯗ ꯃꯨꯟꯅ ꯇꯨꯃꯤꯟꯅ ꯀꯤꯔꯞ ꯇꯧꯅ ꯌꯦꯡꯗꯨꯅ ꯂꯩꯔꯝꯃꯤ꯫ ꯃꯇꯧ ꯑꯗꯨꯗ ꯔꯥꯖꯀꯨꯃꯥꯔ ꯑꯗꯨ ꯃꯍꯥꯛꯀꯤ ꯃꯁꯛ ꯍꯥꯟꯅ ꯇꯥꯛꯂꯛꯂꯝꯃꯤ꯫ "ꯑꯩꯍꯥꯛ ꯕꯤꯀ꯭ꯔꯝ ꯀꯧꯏ, ꯂꯩꯕꯥꯛ ꯑꯁꯤꯒꯤ ꯔꯥꯖꯀꯨꯃꯥꯔꯅꯤ꯫ ꯑꯩ ꯅꯍꯥꯛꯀꯤ ꯐꯠꯇꯅꯕ ꯀꯔꯤꯁꯨ ꯇꯧꯔꯣꯏ꯫ ꯅꯍꯥꯛꯀꯤ ꯅꯁꯛ ꯅꯃꯤꯡ ꯂꯩꯐꯝꯅꯆꯤꯡꯕ ꯇꯥꯛꯎ꯫ ꯅꯍꯥꯛꯀꯤ ꯅꯌꯨꯝ ꯌꯧꯅꯕ ꯁꯣꯏꯗꯅ ꯊꯤꯟꯒꯅꯤ꯫ ꯑꯩꯍꯥꯛ ꯋꯥꯁꯛꯎ ꯍꯥꯏꯔꯕꯁꯨ ꯋꯥꯁꯛꯀꯦ꯫ ꯅꯍꯥꯛꯀꯤ ꯐꯠꯇꯅꯕ ꯑꯩꯍꯥꯛ ꯀꯔꯤꯁꯨ ꯇꯧꯔꯣꯏ꯫ ꯑꯗꯨꯅ ꯅꯍꯥꯛꯀꯤ ꯀꯣꯂꯣꯏ ꯃꯤꯡꯂꯦꯜ ꯂꯩꯐꯝ ꯈꯨꯗꯤꯡꯃꯛ ꯆꯤꯡꯅꯕ ꯂꯩꯇꯅ ꯍꯥꯏꯌꯨ." ꯔꯥꯖꯀꯨꯃꯥꯔ ꯕꯤꯀ꯭ꯔꯝꯅ ꯑꯁꯨꯝꯅ ꯀꯣꯏꯗꯅ ꯋꯥ ꯉꯥꯡꯂꯛꯄ ꯃꯌꯥꯝꯗꯨ ꯇꯥꯔꯨꯕꯗ ꯔꯥꯖꯀꯨꯃꯥꯔꯤ ꯏꯔꯩꯁꯨ ꯃꯁꯥꯗ ꯀꯤꯔꯝꯕ ꯑꯗꯨ ꯇꯣꯛꯈ꯭ꯔꯦ꯫ ꯑꯃꯗꯤ ꯔꯥꯖꯀꯨꯃꯥꯔꯅꯤ ꯍꯥꯏꯕ ꯑꯗꯨꯗ ꯃꯃꯥꯅ ಲಿಬಿꯈꯤꯕ ꯋꯥꯔꯤ ꯑꯗꯨ ꯅꯤꯡꯁꯤꯡꯂꯒ
ꯑꯔꯣꯠꯄ ꯀꯔꯤꯃꯠꯇ ꯂꯩꯇ ꯃꯍꯥꯛꯀꯤ ꯑꯁꯦꯡꯕ ꯃꯁꯛ ꯑꯃꯗꯤ ꯀꯔꯝꯅ ꯂꯥꯡꯗ ꯊꯨꯔꯛꯄ, ꯂꯥꯡꯗ ꯊꯨꯔꯕ ꯃꯇꯨꯡ ꯇꯥꯏꯕꯪ ꯃꯤꯑꯣꯏꯕ ꯑꯣꯜꯂꯛꯄꯅꯆꯤꯡꯕ ꯑꯁꯤ ꯀꯔꯤꯁꯨ ꯂꯣꯠꯇꯅ ꯂꯣꯏꯅ ꯍꯥꯏꯔꯝꯃꯤ꯫ ꯔꯥꯖꯀꯨꯃꯥꯔ ꯑꯗꯨꯁꯨ ꯑꯍꯥꯟꯕꯗ ꯉꯛꯂꯝꯃꯤ, ꯑꯁꯤꯒꯨꯝꯕ ꯑꯁꯤ ꯁꯪꯁꯥꯔ ꯑꯁꯤꯗ ꯂꯩꯔꯝꯕ ꯑꯁꯤꯗ꯫ ꯑꯗꯨꯕꯨ ꯏꯔꯩꯅ ꯍꯥꯏꯔꯤꯕꯁꯤꯡ ꯑꯗꯨ ꯃꯍꯥꯛꯁꯨ ꯂꯣꯏꯅ ꯊꯥꯖꯔꯦ, ꯑꯃꯗꯤ ꯃꯍꯥꯛꯁꯨ ꯃꯥꯅ ꯑꯍꯥꯟꯕ ꯏꯔꯩꯕꯨ ꯎꯖꯕꯗ ꯊꯃꯣꯏꯗ ꯅꯨꯡꯁꯤꯕ ꯐꯥꯎꯈꯤꯕ ꯑꯗꯨꯁꯨ ꯍꯥꯏꯗꯨꯅ ꯐꯣꯡꯗꯣꯛꯂꯤ꯫ ꯏꯔꯩꯅ ꯔꯥꯖꯀꯨꯃꯥꯔ ꯑꯗꯨꯕꯨ ꯅꯨꯡꯁꯤꯔꯝꯕ ꯑꯣꯏꯕꯅ ꯑꯅꯤ ꯑꯗꯨ ꯅꯨꯡꯁꯤ ꯋꯥꯔꯤ ꯀꯌꯥ ꯁꯥꯗꯨꯅ ꯂꯩꯔꯝꯃꯤ꯫ ꯑꯁꯨꯝꯅ ꯂꯩꯔꯤꯀꯥꯟꯗ ꯃꯈꯣꯏꯅ ꯇꯣꯡꯂꯤꯕ ꯖꯍꯥꯖ ꯑꯗꯨ ꯅꯣꯝꯕ ꯍꯧꯔꯛꯂꯝꯃꯤ꯫ ꯇꯥꯟꯖꯥꯗꯨꯗ ꯃꯅꯥꯏ ꯑꯃ ꯔꯥꯖꯀꯨꯃꯥꯔ ꯑꯗꯨꯒꯤ ꯃꯅꯥꯛꯇ ꯆꯪꯂꯛꯇꯨꯅ ꯄꯥꯈꯠꯅ ꯍꯥꯊꯨ ꯍꯥꯊꯨ ꯄꯥꯎ ꯇꯝꯂꯝꯃꯤ꯫ ꯔꯥꯖꯀꯨꯃꯥꯔ, ꯖꯍꯥꯖ ꯑꯁꯤꯒꯤ ꯑꯀꯣꯏꯕꯗ ꯀꯔꯤꯅꯣ ꯈꯪꯗꯕ ꯏꯁꯤꯡ ꯃꯅꯨꯡꯗꯒꯤ ꯈꯔꯅ ꯖꯍꯥꯖꯀꯤ ꯃꯈꯥꯔꯣꯝꯗꯒꯤ ꯑꯩꯈꯣꯏꯗ ꯈꯨꯗꯣꯡꯊꯤꯕ ꯊꯣꯛꯍꯜꯂꯛꯂꯤ꯫ ꯑꯗꯨꯅ ꯖꯍꯥꯖ ꯑꯁꯤꯁꯨ ꯊꯧꯗꯨꯅ ꯆꯠꯄ ꯌꯥꯗ꯭ꯔꯦ꯫ ꯋꯥꯍꯩꯗꯨ ꯇꯥꯕꯗ ꯔꯥꯖꯀꯨꯃꯥꯔ ꯕꯤꯀ꯭ꯔꯝ ꯐꯨꯛ ꯍꯧꯒꯠꯇꯨꯅ ꯏꯔꯩꯗ ꯃꯄꯥꯟ ꯊꯣꯛꯂꯛꯇꯅꯕ, ꯁꯤꯗ ꯑꯗꯨꯝ ꯂꯩꯍꯧꯅꯕ ꯍꯥꯏꯔꯝꯃꯤ꯫ ꯅꯍꯥꯛ ꯑꯁꯤꯗ ꯑꯗꯨꯝ ꯑꯇꯣꯞꯄꯗ ꯆꯠꯊꯣꯛꯇꯅ ꯂꯦꯡꯗꯅ ꯂꯩꯔꯝꯃꯨ, ꯃꯄꯥꯟꯗ ꯊꯣꯛꯂꯛꯀꯅꯨ꯫ ꯑꯩꯅ ꯊꯣꯛꯂꯛꯑꯣ ꯍꯥꯏꯔꯛꯇ꯭ꯔꯤ ꯐꯥꯎꯕ ꯃꯐꯝ ꯑꯁꯤꯗ ꯑꯗꯨꯃꯛ ꯂꯩꯔꯝꯃꯨ꯫ ꯑꯩꯍꯥꯛ ꯃꯄꯥꯟꯗ ꯊꯣꯛꯂꯤꯕ ꯑꯗꯨ ꯀꯔꯤ ꯀꯔꯤꯅꯣ ꯌꯦꯡꯂꯨꯈꯤꯒꯦ꯫ ꯑꯗꯨꯕꯨ ꯏꯔꯩꯅ ꯔꯥꯖꯀꯨꯃꯥꯔ ꯑꯗꯨꯅ ꯍꯥꯏꯔꯤꯕ ꯑꯗꯨ ꯌꯥꯅꯤꯡꯗꯅ ꯃꯍꯥꯛꯁꯨ ꯊꯣꯛꯂꯛꯀꯦ ꯍꯥꯏꯔꯝꯃꯤ꯫ ꯅꯠꯇꯦ, ꯑꯩꯍꯥꯛꯁꯨ ꯊꯣꯛꯂꯛꯀꯦ꯫ ꯏꯔꯩꯅ ꯍꯥꯏꯔꯤꯕ ꯑꯗꯨ ꯔꯥꯖꯀꯨꯃꯥꯔ ꯑꯗꯨꯅ ꯏꯔꯩꯕꯨ ꯁꯣꯛꯍꯟꯅꯤꯡꯗꯕꯅ ꯅꯝꯗꯅ ꯏꯔꯩꯕꯨ ꯊꯅꯝꯗꯨꯅ ꯊꯨꯅ ꯃꯄꯥꯟꯂꯣꯝꯗ ꯃꯅꯥꯏ ꯑꯗꯨꯒ ꯊꯣꯛꯈꯤꯔꯝꯃꯤ꯫ ꯏꯔꯩꯁꯨ ꯎꯄꯥꯏ ꯂꯩꯇ ꯂꯩꯍꯧꯕꯗ ꯇꯥꯔꯝꯃꯤ꯫ ꯔꯥꯖꯀꯨꯃꯥꯔ ꯑꯗꯨꯅ ꯊꯣꯛꯂꯛꯄ ꯃꯇꯝꯗ ꯖꯍꯥꯖ ꯑꯗꯨꯒꯤ ꯑꯀꯣꯏꯕꯗ ꯃꯤ ꯇꯪꯈꯥꯏ ꯉꯥ ꯇꯪꯈꯥꯏ ꯍꯥꯏꯔꯤꯕ ꯀꯥꯡꯂꯨꯞ ꯑꯗꯨꯅ ꯄꯤꯛ ꯊꯟꯅ ꯀꯣꯏꯁꯤꯟꯗꯨꯅ ꯃꯈꯣꯏꯗ ꯂꯥꯟꯗꯥꯔꯛꯅꯕꯒꯤ ꯃꯑꯣꯡꯗ ꯂꯩꯔꯝꯕ ꯑꯗꯨ ꯎꯕꯗ ꯊꯨꯅ ꯔꯥꯖꯀꯨꯃꯥꯔ ꯕꯤꯀ꯭ꯔꯝꯅ ꯏꯁꯤꯡꯗ ꯂꯩꯔꯤꯕ ꯑꯗꯨꯒꯤ ꯅꯤꯡꯊꯧ ꯑꯗꯨꯗ ꯑꯣꯟꯁꯤꯟꯗꯨꯅ ꯋꯥ ꯍꯥꯏꯅꯕ, ꯋꯥꯔꯤ ꯁꯥꯅꯅꯕ ꯍꯣꯠꯅꯔꯝꯃꯤ꯫ ꯅꯤꯡꯊꯧ, ꯑꯃꯨꯛꯇ ꯉꯥꯏꯕꯤꯈꯣ, ꯋꯥꯔꯤ ꯍꯥꯟꯅ ꯑꯃꯨꯛꯇ ꯐꯖꯅ ꯁꯥꯅꯈꯤꯁꯦ꯫ ꯑꯗꯨꯕꯨ ꯅꯤꯡꯊꯧ ꯑꯗꯨ ꯔꯥꯖꯀꯨꯃꯥꯔ ꯑꯗꯨꯅ ꯍꯥꯏꯔꯤꯕ ꯑꯗꯨ ꯊꯑꯣꯏꯅ ꯇꯥꯁꯤꯜꯂꯝꯗꯦ꯫ ꯐꯅ ꯀꯟꯅ ꯔꯥꯖꯀꯨꯃꯥꯔ ꯑꯗꯨꯅ ꯋꯥꯔꯤ ꯁꯥꯅꯅꯕ ꯍꯣꯠꯅꯔꯝꯃꯤ, ꯑꯗꯨꯕꯨ ꯅꯤꯡꯊꯧ ꯑꯗꯨꯅ ꯊꯋꯥ ꯁꯥꯗꯕꯅ ꯀꯔꯤꯁꯨ ꯀꯥꯟꯅꯔꯝꯗꯦ꯫ ꯏꯁꯤꯡꯗ ꯂꯩꯔꯤꯕꯁꯤꯡ ꯑꯗꯨꯁꯨ ꯀꯔꯤꯁꯨ ꯇꯥꯗꯅ ꯃꯈꯣꯏꯅ ꯇꯧꯒꯦ ꯈꯜꯂꯤꯕ ꯊꯕꯛ ꯑꯗꯨ ꯇꯧꯅꯕ ꯍꯥꯟꯅ ꯍꯣꯠꯅꯔꯝꯃꯤ꯫ ꯖꯍꯥꯖ ꯑꯗꯨꯅ ꯌꯥꯝ ꯀꯟꯅ ꯅꯣꯝꯗꯨꯅ ꯂꯦꯞꯄ ꯐꯥꯎꯕ ꯆꯨꯝꯅ ꯂꯦꯞꯄ ꯑꯃꯠꯇ ꯌꯥꯅꯗ꯭ꯔꯦ꯫ ꯌꯥꯝ ꯋꯥꯅ ꯔꯥꯖꯀꯨꯃꯥꯔ ꯕꯤꯀ꯭ꯔꯝꯅ ꯊꯣꯛꯀꯗꯧꯔꯤꯕ ꯊꯧꯗꯣꯛ ꯑꯗꯨ ꯊꯣꯛꯇꯅꯕ ꯍꯥꯏꯗꯨꯅ ꯍꯣꯠꯅꯔꯤꯕ ꯑꯗꯨ ꯃꯥꯏ ꯄꯥꯛꯇ꯭ꯔꯦ꯫ ꯑꯗꯨꯝꯅ ꯂꯩꯔꯤꯉꯩ ꯇꯥꯟꯖꯥ ꯑꯗꯨꯗ ꯔꯥꯖꯀꯨꯃꯥꯔꯤ ꯏꯔꯩ ꯑꯗꯨ ꯃꯄꯥꯟꯂꯣꯝꯗ ꯊꯣꯛꯂꯛꯂꯝꯃꯤ꯫ ꯔꯥꯖꯀꯨꯃꯥꯔꯤ ꯏꯔꯩꯅ ꯊꯣꯛꯂꯛꯄ ꯑꯗꯨ ꯎꯕꯗ ꯃꯍꯥꯛꯀꯤ ꯃꯃꯥ ꯃꯄꯥ ꯅꯤꯡꯊꯧ ꯃꯍꯥꯔꯥꯅꯤ ꯑꯗꯨ ꯃꯆꯥꯗ ꯅꯨꯡꯁꯤꯅ ꯌꯦꯡꯖꯔꯛꯏ, ꯑꯃꯗꯤ ꯃꯆꯥꯒꯤ ꯑꯣꯏꯔꯝꯂꯤꯕ ꯍꯣꯡꯂꯝꯂꯤꯕ ꯐꯤꯚꯝ ꯑꯗꯨ ꯎꯕꯗ ꯉꯛꯂꯝꯃꯤ꯫ ꯃꯈꯣꯏꯅ ꯖꯍꯥꯖ ꯑꯁꯤꯗ ꯂꯥꯟꯗꯥꯔꯛꯂꯤꯕ ꯑꯁꯤꯒꯤ ꯃꯔꯝꯗꯤ ꯃꯆꯥꯅꯨꯄꯤ ꯏꯔꯩꯕꯨ ꯐꯥꯈ꯭ꯔꯦ ꯈꯟꯗꯨꯅ ꯂꯥꯟꯗꯥꯔꯛꯄ ꯑꯣꯏꯔꯝꯂꯦ꯫ ꯏꯔꯩꯅ ꯃꯍꯥꯛꯀꯤ ꯃꯃꯥ ꯃꯍꯥꯔꯥꯅꯤ, ꯃꯄꯥ ꯅꯤꯡꯊꯧꯗ ꯋꯥꯔꯤ ꯂꯣꯏꯅꯃꯛ ꯇꯝꯂꯝꯃꯤ꯫ ꯑꯁꯨꯝꯅ ꯋꯥꯈꯜ ꯂꯥꯟꯅ ꯈꯜꯂꯝꯕ ꯑꯗꯨꯕꯨꯗꯤ ꯀꯣꯛꯂꯦ, ꯑꯃꯗꯤ ꯅꯤꯡꯊꯧ ꯃꯍꯥꯔꯥꯅꯤ ꯑꯗꯨꯅ ꯃꯆꯥꯒꯤ ꯄꯨꯟꯁꯤꯕꯨ ꯇꯦꯛꯇ ꯀꯥꯏꯗꯅ ꯊꯝꯕꯤꯔꯝꯕꯒꯤ ꯊꯥꯒꯠ ꯋꯥꯍꯩ ꯀꯌꯥ ꯑꯃꯒ ꯂꯣꯏꯅꯅ ꯃꯍꯥꯛꯀꯤ ꯑꯄꯥꯝꯕ ꯑꯃ ꯍꯥꯏꯌꯨ ꯊꯨꯡꯍꯟꯒꯦ ꯍꯥꯏꯗꯨꯅꯁꯨ ꯋꯥꯁꯛꯂꯝꯃꯤ꯫ ꯑꯗꯨꯝꯅ ꯍꯥꯏꯔꯛꯄ ꯑꯗꯨꯗ ꯔꯥꯖꯀꯨꯃꯥꯔ ꯑꯗꯨ ꯉꯥꯏꯍꯥꯛ ꯇꯨꯃꯤꯟ ꯂꯩꯔꯝꯂꯕ ꯃꯇꯨꯡꯗ ꯍꯥꯏꯔꯛꯂꯝꯃꯤ꯫ ꯅꯤꯡꯊꯧꯅ ꯑꯩꯍꯥꯛꯀꯤ ꯑꯄꯥꯝꯕ ꯑꯃ ꯅꯤꯌꯨ ꯍꯥꯏꯔꯕꯅꯤꯅ ꯍꯥꯏꯖꯔꯒꯦ꯫ ꯑꯩꯍꯥꯛꯀꯤ ꯑꯄꯥꯝꯕ ꯍꯥꯏꯔꯕꯗꯤ ꯑꯩꯍꯥꯛ ꯑꯇꯩ ꯀꯔꯤꯁꯨ ꯄꯥꯝꯖꯗꯦ, ꯑꯗꯨꯕꯨ ꯔꯥꯖꯀꯨꯃꯥꯔꯤ ꯏꯔꯩꯕꯨ ꯑꯩꯒꯤ ꯅꯨꯄꯤ ꯑꯣꯏꯅ ꯀꯣꯅꯨꯡꯗ ꯃꯍꯥꯔꯥꯅꯤ ꯐꯝꯊꯣꯜ ꯍꯥꯞꯇꯨꯅ ꯊꯝꯖꯒꯦ꯫ ꯑꯩꯍꯥꯛ ꯏꯔꯩꯕꯨ ꯊꯃꯣꯏ ꯁꯦꯡꯅ ꯅꯨꯡꯁꯤꯖꯔꯨꯔꯦ, ꯑꯗꯨꯅ ꯏꯔꯩꯕꯨ ꯏꯐꯝꯗ ꯁꯤꯟꯅꯕꯤꯔꯝꯃꯨ, ꯃꯁꯤ ꯈꯛꯇꯅꯤ ꯑꯩꯒꯤ ꯑꯄꯥꯝꯕꯗꯤ꯫ ꯔꯥꯖꯀꯨꯃꯥꯔ ꯑꯁꯤꯒꯤ ꯋꯥꯍꯩꯁꯤ ꯇꯥꯔꯨꯕ ꯃꯇꯝꯗ ꯅꯤꯡꯊꯧ ꯑꯗꯨ ꯇꯨꯃꯤꯟꯅ ꯉꯥꯏꯍꯥꯛ ꯂꯩꯔꯝꯂꯒ ꯍꯥꯏꯔꯛꯂꯝꯃꯤ꯫ ꯔꯥꯖꯀꯨꯃꯥꯔꯅ ꯅꯤꯔꯛꯂꯤꯕ ꯔꯥꯖꯀꯨꯃꯥꯔꯒꯤ ꯑꯄꯥꯝꯕ ꯑꯁꯤ ꯅꯤꯡꯊꯧ ꯑꯩꯍꯥꯛꯀꯤ ꯑꯣꯏꯅꯗꯤ ꯂꯥꯏꯕꯛ ꯌꯥꯝꯅ ꯐꯕꯅꯤ꯫ ꯑꯩꯒꯤ ꯏꯆꯥꯅ ꯔꯥꯖꯀꯨꯃꯥꯔꯒꯨꯝꯕ ꯑꯃꯗ ꯂꯩꯕ ꯐꯪꯖꯕꯗꯤ ꯑꯩꯒꯤ ꯏꯆꯥꯒꯤꯁꯨ ꯃꯔꯥꯏꯕꯛ ꯌꯥꯝꯅ ꯐꯕꯅꯤ꯫ ꯑꯗꯨꯕꯨ ꯌꯥꯝꯅ ꯂꯨꯔꯤꯕꯗꯤ ꯑꯩꯒꯤ ꯏꯆꯥꯗꯤ ꯇꯥꯏꯕꯪ ꯃꯤ ꯑꯣꯏꯕ ꯅꯠꯇꯦ,
nga tangkhai mi tangkhaini matau karamna aigi icha asina RajKumar da leigani miyamna RajKumar bu nga tangkhai mi tangkhai gi nupi lawi haiduna RajKumar bu mina usittana haibiroidra aigi ichana RajKumar gi oina leibada matik charoidra haibagi wajaba asi khaktani ningthau adugi wadu tabada RajKumar aduna khumlaklami ningthau masigi wafam oirabadi karisu khanbiruraganu aihak RajKumari iraibu thamoi sengna nungsijarure mahak taiba miyoiba ama natrabasu karisu aingonda akaiba leijade aduga amana thaina ikhoigi ningthau ipa ipugi haktakta mapana tumina leikhiba aduda RajKumari irai RajKumar Bikramgi manakta changsinduna mahaksu mapada haijaba yauraklami amadi makhoi ani amana amabu nungsinare haiba asina chingba wari loina tamlami matau asida ningthau maharani adusu machagi apamba amadi RajKumar gi apamba loina khanglabada macha nupibu RajKumar Bikramda sinabada yaramle asumna macha nupibu thanamduna mi tangkhai nga tangkhai kanglup adu mayum lomda loina hankhirami RajKumar Bikramsu RajKumari iraibu konungda puduna halami Bikramna laibak adugi ningthau oina amuk haple amadi iraina maharani phangthon hapaga loinana RajKumari nga tangkhai mi tangkhai ningthau Bikramgi nupi oina laibak aduda leikhi iraina mayamdagi thoidok hendokna misingna singba maramna mapuroiba ningthaugi matung induna laibak senabada mahakna thaudang yaduna ingna chikna yam nunga yaifana pankhirami